Welcome two Manipuri ꯋꯥꯔꯤ ꯌꯨꯇꯨꯕ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯑꯗꯨꯒ ꯑꯩꯅ ꯑꯦꯅꯥꯎꯟꯁ ꯂꯥꯎꯊꯣꯛꯆꯕꯅ ꯂꯥꯏꯚꯁꯦ ꯑꯃꯨꯛꯀ ꯍꯜꯂ ꯊꯥꯖꯔꯤ꯫ ꯁꯤꯗꯩꯗ ꯍꯧꯖꯤꯛ ꯍꯧꯖꯤꯛ ꯍꯌꯦꯡ ꯄꯥꯔꯇꯤꯁꯤꯄꯦꯠ ꯇꯧꯒꯗꯕ ꯂꯛꯀꯤ ꯗ꯭ꯔꯣꯁꯤꯗ ꯌꯥꯎꯒꯗꯕꯒꯤ ꯃꯤꯡ ꯂꯤꯁ ꯁ꯭ꯇꯣꯔꯤꯗ ꯍꯧꯖꯤꯛ ꯊꯝꯃꯕꯅꯦ, ꯑꯗꯨ ꯌꯦꯡꯕꯤꯔꯣ꯫ ꯑꯗꯨꯗꯩꯗ ꯃꯤꯡ ꯌꯥꯎꯗꯕꯁꯤꯡ ꯀꯃꯦꯟꯗ ꯏꯁꯥ ꯏꯁꯥꯒꯤ ꯀꯃꯦꯟ ꯊꯝꯕꯤꯔꯝꯃꯣ꯫ ꯍꯥꯟꯅ ꯃꯑꯣꯡꯁꯦ ꯈꯪꯗꯕ ꯍꯥꯏꯇꯥꯔꯦ꯫ ꯍꯥꯏꯔꯤꯕ ꯌꯨꯇꯨꯕꯁꯤꯗꯗꯤ ꯁꯕꯁꯀ꯭ꯔꯥꯏꯕꯇꯤ ꯇꯧꯕ, ꯑꯗꯨꯒ ꯃꯅꯤꯄꯨꯔꯤ ꯋꯥꯔꯤ ꯚꯦꯂꯦꯟꯇꯥꯏꯟ ꯗꯦ ꯍꯥꯏꯔꯤꯕꯗꯨꯗ ꯂꯥꯏꯛ, ꯑꯗꯨꯒ ꯀꯃꯦꯟ, ꯑꯗꯨꯒ ꯁꯕꯁꯀ꯭ꯔꯥꯏꯕ ꯇꯧꯕ ꯑꯣꯏꯒꯗꯕꯅ ꯀꯦꯔꯦꯛꯇꯔ ꯑꯍꯨꯝ ꯆꯪꯉꯤ ꯍꯥꯏꯔꯤꯕ ꯂꯛꯀꯤ ꯗ꯭ꯔꯣ ꯑꯁꯤ ꯌꯥꯎꯕꯗ꯫ ꯑꯗꯨꯅ ꯌꯥꯎꯗꯕ ꯁꯕꯁꯀ꯭ꯔꯥꯏꯕꯔꯗꯤ ꯑꯣꯏꯕ, ꯑꯗꯨꯒ ꯚꯦꯂꯦꯟꯇꯥꯏꯟ ꯗꯦ ꯑꯁꯤꯗ ꯀꯃꯦꯟ ꯄꯤꯗꯕ, ꯂꯥꯏꯛ ꯅꯝꯗꯕ ꯃꯤ ꯃꯌꯥꯝ ꯂꯩꯔꯤꯅ ꯈꯟꯖꯩ꯫ ꯑꯗꯨ ꯑꯣꯏꯇꯥꯔꯗꯤ ꯁꯣꯝ ꯁꯣꯝꯒꯤ ꯁꯕꯁꯀ꯭ꯔꯥꯏꯕꯔ ꯑꯣꯏꯔꯤꯕꯁꯤꯡꯗꯨꯅ ꯀꯃꯦꯟ ꯑꯗꯨꯒ ꯂꯥꯏꯛꯇꯣ ꯍꯧꯖꯤꯛ ꯄꯤꯁꯟꯕꯤꯔꯛꯑꯣ꯫ ꯉꯁꯤꯒꯤ ꯅꯨꯡꯗꯥꯡꯁꯤꯒꯤ ꯐꯥꯎꯕ ꯍꯧꯖꯤꯛ ꯍꯧꯖꯤꯛ ꯀꯩꯅꯣ ꯇꯧꯔꯤ, ꯌꯥꯎꯔꯤ, ꯌꯥꯔꯤ ꯍꯥꯏꯕ ꯇꯥꯔꯦ꯫ ꯁꯦꯔꯤꯌꯦꯜ ꯅꯝꯕꯔꯁꯤꯗ ꯑꯗꯨ ꯑꯩ ꯁꯨꯝ ꯎꯠꯆꯔꯛꯀꯦ ꯂꯥꯏꯚꯁꯤꯗ ꯑꯩ ꯐꯥꯛꯇꯣꯛꯑꯒ꯫ ꯁꯣꯝ ꯅꯥꯀꯟꯒꯤ ꯁꯤꯅ ꯁꯦꯔꯤꯌꯦꯜ ꯅꯝꯕꯔ 127 ꯁꯨꯃꯥꯏꯅ ꯂꯩꯕꯅꯤ꯫ ꯑꯗꯨꯒ ꯁꯤꯅ ꯁꯦꯔꯤꯌꯦꯜ ꯅꯝꯕꯔ 1ꯗꯒꯤꯅ 25 ꯐꯥꯎ ꯁꯨꯃꯥꯏꯅ ꯂꯩ꯫ ꯁꯤꯗ ꯌꯥꯎꯕ꯭ꯔꯥ ꯑꯗꯣ ꯃꯊꯪ ꯃꯊꯪ ꯌꯦꯡꯕꯤꯔꯣ꯫ ꯑꯗꯨꯒ ꯌꯥꯎꯗꯕ ꯁꯕꯁꯀ꯭ꯔꯥꯏꯕꯔꯁꯤꯡꯅ ꯑꯩꯈꯣꯏꯒꯤ ꯀꯃꯦꯟ ꯄꯤꯁꯟꯕꯤꯔꯛꯑꯣ, ꯑꯗꯨꯒ ꯂꯥꯏꯛ ꯅꯝꯕꯤꯔꯣ꯫ ꯁꯕꯁꯀ꯭ꯔꯥꯏꯕꯔꯗꯤ ꯑꯣꯏꯔꯒ ꯀꯃꯦꯟ ꯄꯤꯔꯛꯇꯕ, ꯂꯥꯏꯛ ꯅꯝꯃꯛꯇꯕ ꯃꯌꯥꯝ ꯌꯥꯎꯔꯤ꯫ ꯑꯗꯨ ꯑꯣꯏꯇꯥꯔꯗꯤ ꯂꯣꯇ꯭ꯔꯤꯁꯤꯗ ꯄꯥꯔꯇꯤꯁꯤꯄꯦꯠ ꯇꯧꯕꯗꯣ ꯌꯥꯔꯣꯏꯅ ꯍꯥꯏꯖꯒꯦ꯫ ꯚꯦꯂꯦꯟꯇꯥꯏꯟ ꯗꯦ ꯍꯥꯏꯔꯤꯕ ꯋꯥꯔꯤꯁꯤꯗ ꯀꯃꯦꯟ ꯄꯤꯁꯟꯕꯤꯔꯣ, ꯂꯥꯏꯛ ꯅꯝꯕꯤꯔꯣ, ꯑꯗꯨꯗꯤ ꯃꯤꯡꯗꯣ ꯁꯨꯡꯁꯣꯏ ꯁꯣꯏꯗꯅ ꯍꯥꯞꯆꯒꯅꯤ꯫ ꯃꯊꯪꯗ ꯑꯃꯨꯛ ꯎꯠꯂꯛꯀꯦ꯫ ꯁꯤꯁꯤꯅ ꯁꯦꯔꯤꯌꯦꯜ ꯅꯝꯕꯔ 101ꯗꯒꯤꯅ 126 ꯐꯥꯎꯀꯤꯅꯤ꯫ ꯁꯤꯗ ꯏꯈꯠꯂꯤꯕꯁꯤꯡꯁꯦ ꯂꯥꯏꯛ ꯅꯝꯃꯛꯄ, ꯀꯃꯦꯟ ꯄꯤꯔꯛꯄ, ꯑꯗꯨꯒ ꯁꯕꯁꯀ꯭ꯔꯥꯏꯕꯔꯁꯨ ꯑꯣꯏꯔꯕ ꯀꯥꯡꯕꯨ꯫ ꯀꯔꯝꯕ ꯋꯥꯔꯤꯗ? ꯚꯦꯂꯦꯟꯇꯥꯏꯟ ꯗꯦꯗ꯫ ꯁꯣꯝ ꯁꯣꯝꯒꯤ ꯃꯤꯡꯁꯦ ꯌꯥꯎꯕ꯭ꯔꯥ ꯌꯦꯡꯕꯤꯔꯣ꯫ ꯁꯤꯅ ꯑꯃꯨꯛ ꯁꯦꯔꯤꯌꯦꯜ ꯅꯝꯕꯔ 26ꯇꯒꯤꯅ 50 ꯐꯥꯎꯇ ꯂꯩꯈꯤꯕ ꯃꯤꯒꯤ ꯃꯃꯤꯡ ꯂꯤꯁꯇꯨꯅꯤ꯫ ꯁꯣꯝ ꯁꯣꯝꯒꯤ ꯌꯥꯎꯕ꯭ꯔꯥ ꯌꯦꯡꯕꯤꯌꯨ꯫ ꯑꯗꯨꯒ ꯁꯤꯅ 76ꯇꯒꯤꯅ 100 ꯐꯥꯎꯇ ꯂꯩꯕ ꯁꯦꯔꯤꯌꯦꯜ ꯅꯝꯕꯔꯅꯤ, ꯈꯪꯖꯤꯟꯕꯤꯌꯨ꯫ ꯑꯗꯨꯒ ꯃꯌꯥꯝꯗ ꯂꯥꯎꯊꯣꯛꯆꯧꯒꯦ, ꯂꯛꯀꯤ ꯗ꯭ꯔꯣꯁꯦ ꯑꯅꯤꯅꯤ ꯇꯧꯒꯗꯧꯔꯤꯕꯁꯦ꯫ ꯑꯍꯥꯟꯕꯒꯤꯗꯨꯅ ꯃꯌꯥꯝꯒꯤꯗꯒꯤ ꯂꯛꯀꯤ ꯄꯥꯔꯁꯟ ꯑꯃ ꯈꯟꯕ, ꯑꯗꯨꯒ ꯑꯅꯤꯁꯨꯕꯒꯤ ꯂꯛꯀꯤ ꯗ꯭ꯔꯣꯁꯤꯅ ꯁꯣꯝ ꯁꯣꯝꯅ ꯄꯤꯔꯤꯕ ꯀꯃꯦꯟꯗꯨꯗ ꯑꯇꯣꯞꯄ ꯐ꯭ꯔꯦꯟ ꯁꯔꯀꯜꯁꯤꯡꯅ ꯂꯥꯏꯛ ꯅꯝꯕꯗ ꯌꯥꯝꯕꯤ ꯇꯥꯟꯅꯕ ꯍꯥꯏꯕꯅꯤ꯫ ꯂꯥꯏꯛ ꯅꯝꯕ, ꯂꯥꯏꯛꯇꯣ ꯌꯥꯝꯍꯟꯕꯤꯌꯨ ꯉꯁꯤꯒꯤ ꯑꯍꯤꯡꯁꯤ ꯐꯥꯎꯕꯗ꯫ ꯑꯗꯨꯗꯩꯗ ꯈ꯭ꯋꯥꯏꯗꯒꯤ ꯌꯥꯝꯕ ꯃꯤ ꯑꯍꯨꯝ ꯑꯍꯨꯝꯗꯨ ꯑꯃꯨꯛ ꯂꯣꯇ꯭ꯔꯤ ꯑꯣꯠꯀꯅꯤ꯫ ꯍꯥꯏꯔꯤꯕ ꯂꯣꯇ꯭ꯔꯤ ꯑꯣꯠꯂꯤꯕꯗꯣ ꯃꯣꯏ ꯑꯍꯨꯝꯗ ꯄ꯭ꯔꯥꯏꯖ ꯑꯃꯗꯤ ꯑꯍꯨꯝꯗꯨꯒꯤ ꯃꯅꯨꯡꯗ ꯑꯃꯅ ꯁꯨꯡꯁꯣꯏ ꯁꯣꯏꯗꯕꯤ ꯐꯥꯎꯔꯅꯤ, ꯑꯃꯗꯤ ꯃꯈꯣꯏꯗ ꯁꯤꯟꯅꯖꯒꯅꯤꯅ ꯊꯝꯖꯒꯦ꯫ ꯃꯊꯪꯒꯤ ꯁꯦꯔꯤꯌꯦꯜ ꯅꯝꯕꯔ ꯎꯠꯂꯛꯀꯦ꯫ ꯁꯦꯔꯤꯌꯦꯜ ꯅꯝꯕꯔ 51ꯗꯒꯤꯅ ꯁꯦꯔꯤꯌꯦꯜ ꯅꯝꯕꯔ 75 ꯐꯥꯎꯇ ꯂꯩꯕ ꯃꯤꯒꯤ ꯂꯤꯁꯅꯦ ꯁꯤꯗ ꯂꯩꯔꯤꯁꯤꯅ꯫ ꯌꯥꯎꯕ꯭ꯔꯥ ꯌꯥꯎꯗꯕꯤꯔꯥ ꯃꯨꯟꯅ ꯃꯨꯟꯅ ꯌꯦꯡꯕꯤꯔꯣ꯫ ꯑꯗꯨꯒ ꯃꯊꯪ ꯃꯊꯪ ꯁꯨꯝ ꯎꯠꯂꯛꯀꯦ꯫ ꯁꯤꯅ ꯑꯔꯣꯏꯕꯒꯤ ꯁꯦꯔꯤꯌꯦꯜ ꯍꯥꯏꯇꯥꯔꯦ, 127ꯗꯩꯅ 149 ꯐꯥꯎ ꯂꯩ꯫ ꯁꯣꯝ ꯁꯣꯝꯒꯤ ꯁꯕꯁꯀ꯭ꯔꯥꯏꯕꯔꯁꯤꯡ ꯀꯃꯦꯟ ꯄꯤꯁꯟꯕꯤꯔꯛꯎ, ꯂꯥꯏꯛ ꯅꯝꯕꯤꯔꯛꯑꯣ꯫ ꯍꯧꯖꯤꯛ ꯃꯤꯡꯁꯤ ꯂꯦꯞꯇꯅ ꯏꯈꯠꯆꯔꯤ꯫ ꯁꯤꯗ ꯃꯤꯡ ꯁꯦꯔꯤꯌꯦꯜ ꯅꯝꯕꯔꯁꯦ ꯁꯦꯝꯃ ꯍꯥꯞꯆꯒꯗꯕꯅꯤ꯫ ꯁꯕꯁꯀ꯭ꯔꯥꯏꯕꯔꯗꯤ ꯑꯣꯏꯔꯒ ꯑꯩꯈꯣꯏꯒꯤ ꯃꯤꯡ ꯁꯤꯗ ꯌꯥꯎꯗ꯭ꯔꯤꯗꯣ ꯀꯩꯒꯤꯅꯣ ꯍꯥꯏꯕ ꯃꯇꯝꯗ, ꯚꯦꯂꯦꯟꯇꯥꯏꯟ ꯗꯦ ꯍꯥꯏꯕ ꯋꯥꯔꯤꯗꯨꯗ ꯀꯃꯦꯟ ꯄꯤꯕꯤꯔꯛꯇꯕ ꯑꯗꯨꯒ ꯂꯥꯏꯛ ꯅꯝꯕꯤꯔꯛꯇꯕꯒꯤꯅꯤ, ꯅꯝꯃꯛꯇꯕꯒꯤꯅꯤ꯫ ꯑꯗꯨꯅꯅꯤ ꯁꯕꯁꯀ꯭ꯔꯥꯏꯕꯔ 3000ꯒꯤ ꯆꯥꯡꯗ ꯂꯩꯕꯅꯤ ꯍꯧꯖꯤꯛꯐꯥꯎꯗ꯫ ꯑꯗꯨꯒꯤ 3000ꯐꯥꯎꯀꯤ ꯆꯥꯡꯁꯦ ꯂꯣꯏꯅꯃꯛ ꯄꯥꯔꯇꯤꯁꯤꯄꯦꯠ ꯇꯧꯕꯤꯌꯣꯅ ꯊꯝꯖꯔꯤ꯫ ꯚꯦꯂꯦꯟꯇꯥꯏꯟ ꯗꯦꯁꯤꯗ ꯀꯃꯦꯟ ꯄꯤꯁꯟꯕꯤꯔꯣ, ꯂꯥꯏꯛ ꯅꯝꯕꯤꯔꯣ ꯁꯕꯁꯀ꯭ꯔꯥꯏꯕꯔꯁꯤꯡ꯫ ꯑꯗꯨꯒ ꯑꯅꯧꯕ ꯁꯣꯝ ꯁꯣꯝꯒꯤ ꯐ꯭ꯔꯦꯟ ꯁꯔꯀꯜꯁꯤꯡꯗꯁꯨ ꯍꯥꯏꯔꯤꯕꯁꯤ ꯁꯟꯗꯣꯛꯄꯤꯈꯣꯅ ꯍꯥꯏꯖꯒꯦ꯫ ꯑꯗꯨꯒ ꯑꯔꯣꯏꯕꯗ ꯍꯥꯏꯅꯤꯡꯕꯁꯦ, ꯂꯛꯀꯤ ꯗ꯭ꯔꯣꯁꯦ ꯑꯅꯤꯅꯤ ꯇꯧꯒꯗꯣꯔꯤꯕꯁꯦ꯫ ꯑꯅꯤꯁꯨꯕꯒꯤꯁꯤꯅ ꯁꯣꯝ ꯁꯣꯝꯅ ꯄꯤꯔꯤꯕ ꯀꯃꯦꯟꯗꯨꯗ ꯂꯥꯏꯛ ꯌꯥꯝꯅ ꯅꯝꯕ ꯃꯤ ꯑꯍꯨꯝ ꯈꯟꯒꯠꯀꯅꯤ ꯍꯥꯏꯕꯅꯤ꯫ ꯑꯍꯨꯝꯗꯨ ꯂꯣꯇ꯭ꯔꯤ ꯇꯧꯔꯒ ꯑꯃ ꯄꯤꯖꯒꯗꯕꯅꯤ꯫ ꯃꯌꯥꯝ ꯈꯪꯖꯤꯟꯕꯤꯌꯨ꯫ ꯁꯤ ꯍꯥꯏꯔꯒ ꯑꯩꯒꯤ ꯂꯥꯏꯚꯁꯦ ꯃꯇꯥꯡ ꯑꯁꯤꯗ ꯂꯣꯏꯁꯤꯟꯖꯔꯒꯦ꯫ ꯑꯅꯧꯕ ꯑꯞꯗꯦꯠ ꯂꯥꯛꯄ ꯍꯣꯔꯦꯟ ꯑꯊꯦꯡꯕꯗ ꯑꯃꯨꯛ ꯂꯥꯏꯚꯁꯦ ꯊꯥꯖꯔꯛꯀꯦ꯫ ꯁꯤ ꯍꯥꯏꯔꯒ ꯃꯌꯥꯝꯗꯒꯤ ꯕꯤꯗꯥꯏ ꯂꯧꯒꯦ꯫ ꯑꯗꯨꯒ ꯍꯌꯦꯡ ꯇꯧꯒꯗꯧꯔꯤꯕ ꯂꯛꯀꯤ ꯗ꯭ꯔꯣꯒꯤ ꯄꯨꯡꯐꯝꯁꯦ ꯍꯥꯏꯖꯔꯛꯑꯒꯦ꯫ ꯑꯌꯨꯛꯀꯤ ꯄꯨꯡ 10ꯗ ꯇꯧꯔꯅꯤ꯫ ꯑꯗꯨꯅ ꯑꯌꯨꯛꯀꯤ ꯄꯨꯡ 10ꯁꯤꯗ ꯃꯌꯥꯝ ꯂꯥꯏꯚ ꯌꯦꯡꯕꯤꯌꯣꯅ ꯍꯥꯏꯖꯒꯦ꯫ ꯑꯌꯨꯛꯀꯤ ꯄꯨꯡ 10ꯗ ꯁꯨꯡꯁꯣꯏ ꯁꯣꯏꯗꯅ ꯇꯧꯔꯅꯤꯅ ꯍꯥꯏꯖꯒꯦ꯫ ꯋꯥꯔꯤ ꯇꯥꯔꯒ ꯂꯥꯏꯛ ꯅꯝꯕꯤꯗꯕ ꯃꯌꯥꯝ ꯌꯥꯎꯋꯤ, ꯑꯗꯨ ꯅꯝꯖꯟꯕꯤꯔꯣ ꯍꯧꯖꯤꯛ꯫ ꯀꯃꯦꯟ ꯄꯤꯁꯟꯕꯤꯔꯛꯑꯣ꯫ ꯁꯕꯁꯀ꯭ꯔꯥꯏꯕꯔ ꯑꯣꯏꯔꯕ ꯀꯥꯡꯕꯨꯁꯤꯡ ꯚꯦꯂꯦꯟꯇꯥꯏꯟ ꯗꯦꯗꯨꯗ ꯂꯣꯇ꯭ꯔꯤꯁꯤꯗ ꯄꯥꯔꯇꯤꯁꯤꯄꯦꯠ ꯇꯧꯕꯤꯌꯣꯅ ꯍꯥꯏꯖꯒꯦ꯫ ꯂꯣꯇ꯭ꯔꯤ ꯑꯅꯤꯃꯛ ꯂꯣꯏ ꯇꯧꯖꯒꯅꯤ, ꯂꯥꯏꯖ ꯂꯨꯋꯥꯡꯆꯅꯨ꯫ ꯂꯣꯇ꯭ꯔꯤ ꯑꯅꯤꯃꯛꯁꯦ ꯍꯌꯦꯡ ꯂꯣꯏꯅ ꯇꯧꯖꯒꯗꯕꯅꯤ꯫ ꯑꯗꯨꯅ ꯁꯣꯝ ꯁꯣꯝꯅ ꯄꯤꯔꯤꯕ ꯀꯃꯦꯟꯁꯤꯡꯗꯣ ꯑꯇꯣꯞꯄ ꯐ꯭ꯔꯦꯟ ꯁꯔꯀꯜꯗ ꯆꯥꯏꯊꯣꯛꯄꯤꯔꯣ, ꯑꯗꯨꯒ ꯂꯥꯏꯛꯇꯨ ꯌꯥꯝꯍꯟꯕꯤꯌꯣꯅ ꯊꯝꯖꯒꯦ꯫ ꯑꯅꯤꯁꯨꯕ ꯂꯣꯇ꯭ꯔꯤꯒꯤ, ꯑꯍꯥꯟꯕꯒꯤ ꯂꯣꯇ꯭ꯔꯤꯁꯤꯗꯤ ꯑꯩꯈꯣꯏꯒꯤ ꯃꯌꯥꯝꯁꯤꯗꯒꯤ ꯃꯤ ꯑꯃ ꯈꯟꯕꯗꯨꯅ ꯍꯥꯟꯒꯅꯤ, ꯑꯗꯨꯒ ꯑꯅꯤꯁꯨꯕꯒꯤ ꯂꯣꯇ꯭ꯔꯤꯗꯨꯅ ꯁꯣꯝ ꯁꯣꯝꯅ ꯄꯤꯔꯤꯕ ꯀꯃꯦꯟꯗꯨꯗ ꯑꯇꯣꯞꯄ ꯅꯪꯒꯤ ꯐ꯭ꯔꯦꯟ ꯁꯔꯀꯜꯁꯤꯡꯅ ꯀꯃꯦꯟ ꯄꯤꯕꯗ ꯌꯥꯝꯕꯤ ꯇꯥꯟꯅꯕꯗꯣ, ꯑꯗꯨꯗꯨꯅ ꯑꯅꯤꯁꯨꯕꯗ ꯑꯣꯠꯀꯅꯤ꯫ ꯃꯌꯥꯝ ꯂꯥꯏꯚꯁꯦ ꯁ꯭ꯋꯥꯏꯗ ꯂꯣꯏꯁꯤꯜꯂꯒꯦ꯫ ꯑꯇꯣꯞꯄ ꯂꯤꯁꯇ ꯍꯧꯖꯤꯛ ꯑꯩ ꯂꯤꯁ ꯁꯦꯝꯕ ꯂꯦꯞꯆꯗ꯭ꯔꯤ, ꯑꯗꯨꯅ ꯂꯤꯁꯇ ꯁꯦꯝꯕꯗ ꯌꯥꯎꯒꯗꯕ ꯃꯤꯁꯤꯡꯗꯣ ꯁꯦꯝꯖꯒꯦ꯫ Thank you for watching my live.